ai nusi haijide moyam sing nusi haijide kaino tumi leiduna ramale hello tat khamale ai ngai sai ngangi tat khamale pi paisa pelen som yaw nden side as thamanda tabak mayam am lei toi phone paisa ta thongre toi kaino ai tau dui wari sa wari toi aru wari desaya de phone paisa tat khren toi paisa so phakta hayang ang jipudi lagdam lei kamai toi toi abra ima oi noi khomjan na lupa sam chani ga thiros kitang ꯑꯩꯉꯣꯟꯗꯗꯤ ꯄꯩꯁꯥ ꯑꯝꯇ ꯂꯩꯇ꯭ꯔꯦ ꯏꯃꯥꯗ ꯑꯣꯏꯅ ꯍꯪꯉꯨꯔꯥ ꯂꯩꯔꯣꯏ ꯕ ꯅꯪꯗꯤ ꯁꯨꯡꯂꯩ ꯂꯩꯔꯣꯏꯁꯦ ꯉꯁꯥꯏ ꯈꯪꯒ꯭ꯔꯝ ꯅꯪꯁꯦ ꯂꯩꯀꯥꯏꯁꯤꯗꯅꯦ ꯃꯧ ꯄꯩꯁꯥ ꯄꯥꯏꯗꯕꯤꯅ ꯃꯃꯤꯡ ꯆꯠꯂꯕꯅꯤ ꯅꯪꯁꯦ ꯅꯤꯡꯉꯣꯜ ꯂꯩꯁꯦ ꯄꯠ ꯇꯠꯂꯦ ꯅꯪꯅꯦ ꯁꯤꯅꯤ ꯃꯌꯥꯝꯅ ꯍꯥꯏꯅꯩꯁꯦ ꯑꯗꯩ ꯑꯩ ꯅꯨꯄꯤꯅ ꯈꯨꯝꯕꯤ ꯑꯃ ꯊꯤꯗ ꯌꯥꯗꯦꯅ ꯑꯩ ꯍꯧꯖꯤꯛ ꯍꯣꯠꯅꯩꯁꯦ ꯌꯥꯔꯦꯗ ꯄꯩꯁꯥ ꯄꯥꯏꯕ ꯍꯥꯏꯕꯁꯤꯗꯤꯅꯦ ꯅꯨꯄꯥꯅ ꯇꯥꯜꯂꯒ ꯅꯨꯄꯤꯗ ꯄꯩꯁꯥ ꯄꯤꯁꯜꯂꯀꯥꯟꯗ ꯄꯥꯏꯒꯗꯕꯅꯦ ꯇꯥꯏꯗꯦ ꯃꯗꯣ ꯑꯣꯜ ꯁ꯭ꯇꯣꯛꯀꯤ ꯋꯥꯔꯤ ꯅ꯭ꯌꯨ ꯁ꯭ꯇꯣꯔꯤꯗꯗꯤꯅꯦ ꯅꯨꯄꯤꯅ ꯂꯨꯄꯥ ꯊꯥꯛꯄ ꯉꯥꯛꯇꯅꯦ ꯌꯥꯔꯦ ꯅꯪ ꯌꯥꯔꯦ ꯅꯪꯅꯅꯦ ꯄꯥꯏꯅꯤꯡ ꯃꯐꯝꯗ ꯈꯞꯇꯅ ꯄꯥꯏꯈ꯭ꯔꯣ ꯈꯞ ꯍꯥꯏꯅ ꯅꯁꯥꯒ ꯈꯞꯇꯅ ꯅꯅꯤꯡꯗꯝꯅ ꯑꯗꯨꯗꯩ ꯀꯩꯝ ꯍꯥꯏꯔꯣ ꯋꯥꯔꯤꯗꯤ ꯋꯥꯠꯂꯤꯁꯦ ꯁꯥꯒꯗꯕꯁꯦ ꯄꯩꯁꯥꯁꯦ ꯍꯥꯟꯗꯕꯗꯤ ꯌꯥꯗꯦ ꯑꯗꯨ ꯇꯥꯔꯗꯤ ꯀꯥꯏꯗ ꯑꯃꯨꯛ ꯆꯠꯈ꯭ꯔꯖꯥꯠꯅꯣ ꯍꯩꯃꯥ ꯀꯩꯅꯣ ꯑꯁ ꯁꯤ ꯏꯃꯥꯅ ꯎꯔꯗꯤ ꯂꯥꯟ ꯁꯥꯔꯅꯤꯅꯤ ꯉꯥꯅꯨꯁꯦ ꯅꯥꯟꯊꯣꯛꯇ ꯂꯩꯔꯝꯃꯦ ꯃꯅꯤꯡꯗ ꯃꯤꯅ ꯍꯨꯔꯥꯜꯂꯗꯤ ꯅꯪꯁꯦ ꯀꯅꯥꯏ ꯃꯥꯡꯖꯝꯅꯣ ꯍꯥ ꯅꯪ ꯃꯊꯣꯡ ꯃꯔꯝ ꯈꯪꯗꯅ ꯋꯥ ꯉꯥꯡꯉꯤ ꯀꯩꯒꯤꯅꯣ ꯅꯪ ꯃꯤ ꯎꯁꯤꯠꯇ ꯌꯥꯕ꯭ꯔꯥ ꯑꯩꯉꯣꯟꯗ ꯃꯊꯣꯡ ꯃꯔꯝꯅꯤ ꯈꯪꯗꯅ ꯀꯩ ꯅꯨꯄꯥꯅꯣꯅꯦ ꯃꯁꯤ ꯅꯨꯄꯥꯁꯤꯗꯤ ꯀꯩꯅꯣ ꯍꯥ ꯃꯁꯤ ꯅꯨꯄꯥꯁꯤꯗꯤ ꯀꯩꯅꯣ ꯅꯪ ꯃꯤ ꯎꯁꯤꯠꯇ꯭ꯔꯤ ꯅꯠꯇ꯭ꯔꯣ ꯅꯪ ꯊꯥꯖꯜꯂꯨꯔ ꯅꯃꯥꯏꯗꯨꯅ ꯃꯁꯤꯗ ꯑꯩ ꯌꯨꯝꯁꯤ ꯁꯨꯡꯂꯩ ꯂꯩꯕꯤꯔꯣꯏ ꯑꯩꯁꯦ ꯈꯪꯕ ꯁꯨꯡꯂꯩ ꯂꯩꯔꯣꯏ ꯃꯆꯤꯟ ꯊꯤꯔꯤꯁꯦ ꯌꯦꯡꯉꯨꯅꯦ ꯅꯪ ꯉꯥꯏꯈꯣ ꯈꯨꯗꯣꯞꯇꯣ ꯑꯩ ꯂꯧꯒꯦ ꯑꯃꯨꯛ ꯂꯧꯔꯤ ꯅꯪ ꯀꯩꯗꯧꯒꯦ ꯍꯥꯏꯅꯣ ꯍꯥ ꯅꯪ ꯀꯩꯗꯧꯒꯦ ꯍꯥꯏꯕꯅꯣ ꯑꯩꯅꯕꯨ ꯀꯩꯗꯧꯕ ꯉꯝꯒꯗꯒꯦ ꯑꯗꯣ ꯑꯁꯦꯡꯕ ꯍꯥꯏꯔꯒ ꯂꯧꯔꯗꯤ ꯐꯩꯗꯅ ꯃꯆꯤꯟꯁꯨ ꯈꯨꯝꯃꯤꯅꯤ ꯃꯁꯦ ꯆꯦꯡꯁꯦ ꯍꯥꯏꯕ ꯑꯃꯁꯦ ꯊꯥꯖꯜꯂꯗꯤ ꯃꯁꯦ ꯏꯃꯥꯅ ꯃꯤ ꯃꯌꯨꯝ ꯆꯠꯂ ꯍꯪꯉꯨꯔꯝꯅꯤꯅ ꯃꯁꯥꯅ ꯋꯥ ꯊꯣꯛ ꯇꯥꯕ ꯑꯗꯨ ꯅꯪꯅ ꯍꯥꯏꯗꯣꯛꯑꯝꯕꯩ ꯅꯠꯇ꯭ꯔꯣ ꯍꯥ ꯅꯪ ꯎꯄꯥꯁ ꯍꯥꯏꯁꯦ ꯀꯩꯒꯤꯅꯣ ꯀꯩꯗꯧꯕ ꯌꯥꯗꯣꯏꯅꯣ ꯏꯃꯥꯅ ꯈꯨꯗꯣꯞꯇꯣ ꯁꯤꯗꯕ ꯎꯈ꯭ꯔ ꯃꯥꯅꯦ ꯑꯗꯨꯗ ꯍꯪꯉꯛꯄꯗꯨꯗ ꯍꯥꯏꯈꯤꯕꯅꯦ ꯍꯣꯏ ꯈꯨꯗꯣꯞꯇ ꯅꯠꯇꯦ ꯅꯪ ꯅꯁꯥ ꯃꯧꯅꯦ ꯕꯟꯙꯥꯟ ꯊꯝꯃ ꯆꯥꯈꯤꯗꯣꯏꯅꯤ ꯉꯥꯏꯈꯣ ꯅꯪ ꯅꯃꯥꯏ ꯑꯁꯣꯝ ꯀꯜꯂꯤꯁꯤ ꯀꯩꯒꯤꯅꯣ ꯍꯥ ꯅꯪ ꯅꯃꯥꯏ ꯑꯁꯣꯝ ꯀꯜꯂꯤꯁꯤ ꯀꯩꯒꯤꯅꯣ ꯌꯥꯔꯣꯏꯅꯦ ꯅꯃꯥꯏꯗꯣ ꯊꯥ ꯂꯥꯎꯏꯅꯦ ꯊꯥ ꯂꯥꯎꯋꯦꯕ ꯐꯔꯦ ꯇꯥꯈꯝꯕꯤꯅ ꯍꯥꯏꯅꯤꯡꯉꯤꯁꯦ ꯀꯩꯅꯣ ꯃꯌꯦꯛ ꯁꯦꯡꯅ ꯍꯦꯛꯇ ꯍꯥꯏꯕꯤꯌꯣ ꯈꯪꯖꯟꯅꯗꯕ ꯑꯃꯨꯛꯀ ꯁꯥꯔꯤꯁꯦ ꯍꯣꯏ ꯀꯥꯟꯅꯔꯣꯏꯅꯦ ꯏꯕꯦꯝꯃ ꯅꯪꯅ ꯌꯨꯝꯁꯤꯗ ꯁꯨꯝ ꯂꯩꯒꯦ ꯈꯜꯂꯗꯤꯅꯦ ꯃꯤꯍꯨꯟ ꯅꯥꯍꯨꯟꯒꯗꯣ ꯆꯦꯡꯒꯨꯝ ꯆꯦꯡꯀꯥꯟꯅ ꯑꯗꯨꯝ ꯂꯩꯇꯥꯕ ꯀꯥꯟꯗꯦ ꯅꯪꯒꯤꯗ ꯈꯟꯅꯨ ꯑꯩꯁꯨ ꯈꯔ ꯈꯜꯂꯨ ꯀꯣ ꯅꯪ ꯂꯩꯕꯗꯩ ꯌꯨꯝꯁꯤ ꯅꯨꯄꯤ ꯄꯨꯁꯜꯂꯛ ꯌꯥꯗ꯭ꯔꯦꯅꯦ ꯐꯖꯈ꯭ꯔꯖꯥꯠꯅꯤ ꯑꯩ ꯍꯧꯖꯤꯛ ꯀꯣꯏꯁꯤ ꯉꯧꯇ꯭ꯔꯣꯛ ꯉꯧꯔꯗꯅ ꯅꯪꯅ ꯁꯤꯗꯤ ꯏꯀꯥꯏ ꯈꯪꯗꯅ ꯂꯩꯔꯗꯤꯅꯦ ꯃꯤ ꯁꯣꯏ ꯂꯧꯈꯤ ꯇꯥꯕ ꯌꯥꯔꯗꯤꯅꯦ ꯈꯠꯅ ꯆꯩꯅꯕ ꯌꯥꯎꯗ꯭ꯔꯤꯉꯩ ꯂꯦꯡꯉꯣ ꯑꯩ ꯀꯩꯝ ꯁꯥꯎꯔꯣ ꯍꯣꯏ ꯑꯗꯨꯒꯅꯦ ꯅꯪ ꯈꯨꯗꯣꯞꯇꯣ ꯂꯥꯏꯔꯤ
केजी मंगाई सनाई खोंजी ने थिलकदोई अदुजु नोई थोंगाना